ꯊꯥꯏꯅ ꯃꯃꯥꯡꯉꯩ ꯎꯃꯪ ꯑꯃꯗ ꯂꯤꯟ ꯈꯥꯔꯧ ꯑꯃꯒ ꯉꯥꯄ꯭ꯔꯨꯝ ꯑꯃꯒ ꯃꯈꯣꯏ ꯑꯅꯤ ꯃꯇꯥꯎ ꯁꯥꯟꯅꯔꯝꯃꯤ꯫ ꯍꯥꯏꯔꯤꯕ ꯂꯤꯟ ꯑꯁꯤꯗꯤ ꯃꯌꯥ ꯍꯩꯕ, ꯁꯛꯇꯤ ꯆꯦꯟꯕ, ꯁꯦꯜ ꯌꯥꯝ ꯄꯥꯏꯕ, ꯁꯅꯥ ꯂꯨꯄꯥ ꯃꯔꯥꯡ ꯀꯥꯏꯅ ꯂꯩꯕ ꯑꯗꯨꯒꯨꯝꯕ ꯂꯤꯟ ꯑꯃꯅꯤ꯫ ꯑꯗꯨꯒ ꯉꯥꯄ꯭ꯔꯨꯝꯗꯤ ꯌꯥꯝꯅ ꯂꯥꯏꯔꯕ, ꯆꯥꯅꯤꯡꯉꯥꯏ ꯊꯛꯅꯤꯡꯉꯥꯏ ꯐꯥꯎ ꯂꯩꯖꯗꯕ, ꯃꯤꯒꯤ ꯁꯦꯜ ꯌꯥꯝ ꯇꯣꯟꯕ, ꯌꯨꯝ ꯐꯥꯎ ꯇꯨꯔꯦꯜ ꯃꯄꯥꯟꯗ ꯁꯦꯒꯥꯏꯕ ꯑꯃꯗ ꯂꯩꯔꯝꯃꯤ꯫ ꯎꯃꯪꯁꯤꯗ ꯂꯩꯔꯤꯕ ꯁꯥꯁꯤꯡꯒꯤ ꯃꯔꯜ ꯄꯨꯝꯕ ꯉꯥꯄ꯭ꯔꯨꯝꯗ ꯇꯣꯟꯁꯤꯜꯂꯝꯃꯤ꯫ ꯅꯣꯡꯃꯗꯤ ꯁꯥꯃꯨ ꯑꯃ ꯂꯥꯛꯇꯨꯅ, "ꯏꯇꯥꯎ ꯉꯥꯄ꯭ꯔꯨꯝ, ꯅꯪꯅ ꯑꯩꯉꯣꯟꯗꯒꯤ ꯂꯧꯈꯤꯕ ꯁꯦꯜꯗꯣ ꯁꯤꯡꯕꯤꯔꯣ꯫ ꯑꯩꯁꯨ ꯁꯦꯜꯒꯤ ꯃꯊꯧ ꯇꯥꯔꯦ꯫ ꯑꯗꯨꯅ ꯌꯥꯔꯒꯗꯤ ꯏꯇꯥꯎꯅ ꯉꯥꯄ꯭ꯔꯨꯝ ꯑꯩꯒꯤ ꯁꯦꯜꯗꯣ ꯄꯤꯕꯤꯔꯣ ꯉꯁꯤꯃꯛ꯫" "ꯏꯇꯥꯎ ꯁꯥꯃꯨ, ꯑꯩ ꯏꯇꯥꯎꯒꯤ ꯁꯦꯜꯗꯣ ꯁꯤꯡꯅꯕ ꯀꯟꯅ ꯍꯣꯠꯅꯔꯤ꯫ ꯑꯗꯨꯅ ꯏꯇꯥꯎꯅ ꯉꯥꯏꯕꯒꯤ ꯉꯥꯏꯕꯤꯕ ꯊꯥ 8 ꯐꯥꯎꯗꯪꯒ ꯉꯥꯏꯕꯤꯔꯣ꯫" ꯑꯁꯨꯝꯅ ꯁꯥꯃꯨ ꯑꯗꯨꯁꯨ ꯍꯣꯏ ꯍꯥꯏꯔꯝꯃꯒ ꯆꯠꯈ꯭ꯔꯦ꯫ ꯑꯁꯨꯝꯅ ꯋꯥꯈꯜ ꯃꯪꯗꯨꯅ ꯂꯩꯔꯤꯉꯩꯗ ꯁꯖꯤ ꯑꯃ ꯂꯥꯛꯇꯨꯅ ꯑꯃꯨꯛ ꯍꯥꯏꯔꯛꯏ, "ꯏꯇꯥꯎ ꯉꯥꯄ꯭ꯔꯨꯝ, ꯑꯩꯒꯤ ꯁꯦꯜꯗꯣ ꯀꯔꯤ ꯅꯨꯃꯤꯠꯇ ꯄꯤꯒꯦ ꯍꯥꯏꯕꯅꯣ? ꯅꯪꯅ ꯃꯇꯝ ꯊꯥ ꯊꯥꯗꯨꯅ ꯂꯥꯛꯂꯤꯕꯁꯦ ꯌꯥꯝ ꯀꯨꯏꯔꯦ꯫ ꯑꯩꯁꯨ ꯌꯥꯝ ꯂꯩꯕ ꯅꯠꯇꯦ꯫ ꯏꯇꯥꯎꯅ ꯌꯥꯝ ꯊꯨꯅ ꯁꯤꯡꯂꯛꯀꯦ ꯍꯥꯏꯕꯗꯨꯗ ꯑꯩꯁꯨ ꯑꯩꯒꯤ ꯂꯩꯖꯕ ꯈꯔ ꯄꯤꯕꯤꯈꯤꯕꯅꯤ꯫" "ꯆꯨꯝꯃꯤ ꯏꯇꯥꯎ, ꯏꯇꯥꯎ ꯁꯖꯤ, ꯑꯩꯁꯨ ꯂꯩꯃꯟꯗꯕꯁꯤꯗ ꯇꯧꯐꯝ ꯈꯪꯗꯗꯅ ꯂꯩꯔꯝꯃꯤꯅꯤ꯫ ꯏꯇꯥꯎ ꯁꯖꯤꯒꯤ ꯁꯦꯜꯗꯣ ꯑꯩ ꯌꯥꯝ ꯊꯨꯅ ꯁꯤꯡꯅꯕ ꯍꯣꯠꯅꯖꯒꯦ꯫ ꯉꯥꯏꯕꯒꯤ ꯉꯥꯏꯕꯤꯕ ꯊꯥ 9 ꯐꯥꯎꯕꯗꯪꯒ ꯉꯥꯏꯕꯤꯔꯣ꯫" ꯁꯖꯤꯁꯨ ꯍꯣꯏ ꯍꯥꯏꯔꯝꯃꯒ ꯆꯠꯈ꯭ꯔꯦ꯫ ꯉꯥꯄ꯭ꯔꯨꯝꯅ, "ꯀꯔꯤꯅꯣ ꯑꯩꯅ ꯇꯧꯒꯗꯕꯁꯤꯕꯣ? ꯎꯃꯪꯁꯤꯗ ꯂꯩꯔꯤꯕ ꯖꯤꯕ ꯄꯨꯝꯕꯒꯤ ꯁꯦꯜ ꯑꯩꯅ ꯇꯣꯟꯗꯕ ꯂꯩꯇ꯭ꯔꯦ꯫ ꯑꯩꯕꯨ ꯀꯅꯥꯗ ꯆꯠꯂꯒ ꯀꯅꯥꯒꯤ ꯃꯐꯝꯗ ꯍꯥꯏꯖꯔꯨꯅꯤ?" ꯇꯟꯖꯥ ꯑꯁꯤꯗ ꯌꯣꯡ ꯑꯃ ꯑꯃꯨꯛ ꯂꯥꯛꯇꯨꯅ, "ꯍꯣ ꯏꯇꯥꯎ, ꯍꯣ ꯏꯇꯥꯎ ꯉꯥꯄ꯭ꯔꯨꯝ, ꯏꯇꯥꯎꯕꯨ ꯂꯩꯕꯤꯗꯕ꯭ꯔꯣ? ꯂꯩꯔꯕꯗꯤ ꯃꯄꯥꯟꯗ ꯑꯃꯨꯛꯇ ꯊꯣꯛꯂꯛꯎ꯫" ꯑꯁꯨꯝꯅ ꯌꯣꯡꯅ ꯀꯧꯕꯁꯤꯗ ꯉꯥꯄ꯭ꯔꯨꯝꯁꯨ ꯊꯣꯛꯂꯛꯂꯒ, "ꯑꯦ, ꯏꯇꯥꯎ ꯌꯣꯡ ꯂꯥꯛꯂꯤꯕ꯭ꯔꯥ?" ꯌꯣꯡꯅ, "ꯏꯇꯥꯎ, ꯉꯁꯤꯒꯤ ꯅꯨꯃꯤꯠꯇ ꯑꯩꯒꯤ ꯁꯦꯜꯁꯤꯡꯗꯣ ꯁꯤꯡꯗꯕ ꯁꯨꯛꯌꯥ ꯌꯥꯔꯣꯏ꯫ ꯀꯌꯥꯗꯤ ꯀꯨꯏꯔꯦ ꯏꯇꯥꯎꯅ ꯃꯇꯝ ꯊꯥ ꯊꯥꯗꯨꯅ ꯂꯥꯛꯂꯤꯕꯁꯦ꯫ ꯉꯁꯤꯒꯤ ꯅꯨꯃꯤꯠꯇ ꯑꯩꯒꯤ ꯁꯦꯜ ꯄꯤꯗ꯭ꯔꯕꯗꯤ ꯑꯩꯕꯨ ꯐꯠꯇꯦ ꯍꯥꯏꯒꯅꯨ꯫" ꯉꯥꯄ꯭ꯔꯨꯝꯅ, "ꯏꯇꯥꯎ, ꯐꯔꯦ, ꯁꯥꯎꯔꯅꯨ꯫ ꯑꯩ ꯏꯇꯥꯎꯒꯤ ꯁꯦꯜꯗꯣ ꯍꯌꯦꯡ ꯁꯣꯏꯗꯅ ꯄꯤꯔꯒꯦ꯫" ꯌꯣꯡꯅ, "ꯍꯩ, ꯀꯔꯤꯒꯨꯝꯕ ꯄꯤꯗ꯭ꯔꯕꯗꯤ ꯏꯅꯤꯡꯊꯧ ꯅꯣꯡꯁꯥꯗ ꯇꯥꯛꯂꯒ ꯆꯩꯔꯥꯛ ꯐꯪꯍꯜꯂꯒꯦ ꯈꯪꯂꯦ꯫" ꯑꯁꯨꯝꯅ ꯌꯥꯝꯅ ꯁꯥꯎꯅ ꯌꯣꯡ ꯑꯗꯨ ꯆꯠꯈ꯭ꯔꯦ꯫ ꯉꯥꯄ꯭ꯔꯨꯝ ꯑꯗꯨ ꯇꯧꯐꯝ ꯈꯪꯗ꯭ꯔꯗꯨꯅ ꯃꯇꯥꯎ ꯂꯤꯟꯒꯤ ꯃꯅꯥꯛꯇ ꯆꯠꯂꯒꯦ ꯈꯜꯂꯤ꯫ ꯂꯤꯟ ꯈꯥꯔꯧ ꯑꯗꯨꯗꯤ ꯑꯋꯥꯠ ꯑꯄꯥ ꯂꯩꯇ꯭ꯔꯕ, ꯄꯣꯛꯄꯗꯒꯤ ꯃꯇꯤꯛ ꯃꯒꯨꯟ ꯆꯦꯟꯕ ꯂꯤꯟ ꯑꯃ ꯑꯣꯏꯕꯅꯤꯅ ꯃꯥꯒꯤꯗꯤ ꯁꯦꯜꯒꯤ ꯐꯤꯕꯝ ꯋꯥꯔꯝꯗꯦ꯫ ꯂꯤꯟ ꯈꯥꯔꯧꯅ ꯉꯥꯄ꯭ꯔꯨꯝꯗ ꯃꯥꯒꯤ ꯃꯌꯨꯝꯗ ꯂꯥꯛꯄꯒꯤ ꯃꯔꯝ ꯍꯪꯂꯝꯃꯤ꯫ "ꯏꯇꯥꯎꯅ ꯌꯥꯝꯅ ꯊꯥꯖꯗꯅ ꯑꯩꯒꯤ ꯏꯅꯥꯛꯁꯤꯗ ꯂꯥꯛꯄꯕꯨ ꯀꯔꯤ ꯊꯕꯛꯀꯤ ꯑꯣꯏꯔꯕꯅꯣ?" ꯉꯥꯄ꯭ꯔꯨꯝꯅ, "ꯏꯇꯥꯎ, ꯏꯇꯥꯎꯗꯤ ꯃꯌꯥ ꯍꯩꯕꯅꯤꯅ ꯂꯟ ꯊꯨꯝ ꯑꯋꯥꯠꯄ ꯑꯃꯠꯇ ꯂꯩꯇꯦ꯫ ꯑꯗꯨꯕꯨ ꯌꯦꯡꯕꯤꯌꯨ ꯏꯇꯥꯎ, ꯑꯩꯗꯤ ꯂꯥꯏꯔꯕꯅꯤꯅ ꯎꯃꯪꯒꯤ ꯁꯥ ꯈꯨꯗꯤꯡꯒꯤ ꯃꯔꯜꯁꯨ ꯌꯥꯝ ꯇꯣꯜꯂꯤ꯫ ꯅꯨꯡꯇꯤ ꯅꯨꯃꯤꯠ ꯈꯨꯗꯤꯡꯒꯤ ꯁꯥ ꯑꯃ ꯅꯠꯇ꯭ꯔꯒ ꯑꯃ ꯍꯦꯛꯇ ꯂꯥꯛꯇꯨꯅ ꯑꯇꯣꯜꯕ ꯁꯦꯝꯁꯤꯡ ꯊꯧꯔꯔꯦ꯫ ꯉꯔꯥꯡꯗꯤ ꯁꯥꯃꯨ ꯂꯥꯛꯇꯨꯅ ꯅꯨꯃꯤꯠ 5ꯅꯤꯒꯤ ꯃꯅꯨꯡꯗ ꯑꯄꯨꯟꯕ ꯁꯦꯟ ꯁꯤꯡꯗꯣꯛꯇꯕ ꯇꯥꯔꯕꯗꯤ ꯏꯅꯤꯡꯊꯧ ꯅꯣꯡꯁꯥ ꯇꯥꯛꯇꯨꯅ ꯑꯩꯕꯨ ꯆꯩꯔꯥꯛ ꯐꯪꯍꯟꯒꯅꯤ ꯍꯥꯏꯗꯨꯅ ꯗꯞ ꯇꯧꯔꯝꯃꯤ꯫ ꯃꯔꯝ ꯑꯁꯤꯅ ꯑꯩꯅ ꯂꯥꯛꯆꯔꯤꯕꯁꯦ ꯏꯇꯥꯎꯒꯨꯝꯅ ꯑꯩꯁꯨ ꯁꯦꯜ ꯄꯥꯏꯅꯕ, ꯏꯇꯥꯎꯅ ꯍꯩꯔꯤꯕ ꯃꯌꯥꯗꯣ ꯑꯩꯉꯣꯟꯗꯁꯨ ꯈꯔ ꯇꯝꯕꯤꯌꯨ ꯍꯥꯏꯖꯒꯦ ꯂꯥꯛꯆꯕꯅꯤ꯫" ꯉꯥꯄ꯭ꯔꯨꯝꯒꯤ ꯋꯥ ꯇꯥꯔꯒ ꯂꯤꯟ ꯈꯥꯔꯧꯅ ꯑꯁꯨꯝꯅ ꯍꯥꯏꯔꯛꯏ, "ꯑꯦ ꯑꯦ, ꯀꯗꯥꯏꯗꯒꯤꯅꯣ ꯏꯇꯥꯎ? ꯃꯁꯤꯗꯤ ꯂꯤꯟ ꯈꯥꯔꯧ ꯑꯩꯈꯣꯏꯒꯤ ꯄꯣꯛꯄꯗꯒꯤ ꯌꯥꯎꯔꯛꯂꯕ ꯃꯌꯥꯅꯤ꯫ ꯑꯁꯨꯝꯅ ꯄꯣꯛꯄꯗꯒꯤ ꯌꯥꯎꯔꯛꯂꯕ ꯃꯌꯥꯁꯤꯗꯤ ꯖꯤꯕ ꯑꯇꯩꯗ ꯇꯝꯊꯣꯛꯄꯤꯕ ꯀꯗꯥꯏꯗꯒꯤ ꯌꯥꯒꯗꯒꯦ? ꯑꯗꯨꯅ ꯏꯇꯥꯎ, ꯃꯁꯤ ꯅꯠꯇꯕ ꯑꯄꯥꯝꯕ ꯃꯇꯦꯡ ꯑꯃ ꯅꯤꯌꯨ, ꯑꯩ ꯁꯣꯏꯗꯅ ꯄꯥꯡꯖꯒꯦ꯫" ꯂꯤꯟ ꯈꯥꯔꯧꯒꯤ ꯋꯥꯗꯨ ꯇꯥꯔꯒ ꯉꯥꯄ꯭ꯔꯨꯝꯅ ꯑꯁꯨꯝꯅ ꯑꯃꯨꯛ ꯈꯨꯝꯂꯛꯏ, "ꯐꯔꯦ ꯏꯇꯥꯎ, ꯏꯇꯥꯎꯒꯤ ꯃꯌꯥꯗꯣ ꯖꯤꯕ ꯑꯇꯩꯗ ꯇꯥꯛꯊꯣꯛꯄ ꯌꯥꯗꯦ ꯍꯥꯏꯔꯕꯅꯤꯅ ꯑꯩ ꯏꯇꯥꯎꯗꯒꯤ ꯂꯨꯄꯥ ꯂꯥꯈ 2 ꯈꯛꯇ ꯄꯨꯖꯒꯦ꯫ ꯉꯝꯂꯤꯕ ꯃꯈꯩ ꯑꯩ ꯌꯥꯝ ꯊꯨꯅ ꯁꯤꯡꯒꯠꯆꯒꯦ ꯏꯇꯥꯎ꯫" ꯉꯥꯄ꯭ꯔꯨꯝꯒꯤ ꯋꯥꯗꯨ ꯂꯤꯟ ꯈꯥꯔꯧꯅ ꯍꯔꯥꯎ ꯍꯔꯥꯎ ꯌꯥꯕꯤꯔꯝꯃꯤ ꯑꯃꯗꯤ ꯂꯤꯟ ꯈꯥꯔꯧꯅ ꯂꯥꯈ 2ꯒꯤ ꯃꯇꯦꯡꯁꯨ ꯄꯥꯡꯕꯤꯔꯝꯃꯤ꯫ ꯃꯇꯧ ꯑꯁꯨꯝꯅ ꯂꯨꯄꯥ ꯂꯥꯈ 2ꯗꯨ ꯄꯨꯔꯒ ꯌꯥꯝ ꯍꯔꯥꯎꯅ ꯉꯥꯄ꯭ꯔꯨꯝꯗꯨ ꯃꯌꯨꯝꯗ ꯍꯜꯂꯛꯂꯝꯃꯤ꯫ ꯅꯨꯃꯤꯠ ꯑꯁꯤꯗꯒꯤ ꯍꯧꯔꯒ ꯎꯃꯪꯒꯤ ꯁꯥꯁꯤꯡꯒꯤ ꯃꯥꯅ ꯇꯣꯜꯂꯝꯕ ꯁꯦꯜꯁꯤꯡꯗꯨ ꯃꯊꯪ ꯃꯅꯥꯎ ꯅꯥꯏꯅ ꯁꯤꯡꯗꯣꯛꯄ ꯍꯧꯔꯛꯂꯝꯃꯤ꯫ ꯑꯗꯨꯒ ꯂꯦꯝꯍꯧꯔꯤꯕ ꯁꯦꯜ ꯈꯔꯗꯨꯅ ꯃꯥꯒꯤ ꯄꯨꯟꯁꯤꯗ ꯍꯧꯗꯣꯛꯅꯕ ꯀꯔꯤꯅꯣ ꯈꯔ ꯇꯧꯔꯝꯃꯤ꯫ ꯃꯇꯧ ꯑꯁꯨꯝꯅ ꯂꯥꯏꯔꯕꯅ ꯄꯠ ꯇꯠꯇꯅ ꯋꯥꯔꯝꯂꯕ ꯃꯥꯒꯤ ꯄꯨꯟꯁꯤꯕꯨ ꯂꯤꯟ ꯈꯥꯔꯧꯒꯤ ꯃꯄꯥꯟꯗꯒꯤ ꯉꯁꯤꯗꯤ ꯈꯔ ꯁꯥꯐꯕ ꯍꯥꯏꯕꯗꯨ ꯑꯣꯏꯔꯛꯂꯦ꯫ ꯆꯥꯗꯕꯅ ꯌꯥꯡ ꯀꯪꯇ꯭ꯔꯤꯛ ꯀꯪꯂꯝꯕꯗꯨꯁꯨ ꯃꯆꯤ ꯑꯣꯏꯕ ꯆꯤꯟꯖꯥꯛ ꯆꯥꯕꯗꯒꯤ ꯈꯔ ꯅꯣꯏꯊꯣꯔꯛꯂꯦ꯫ ꯃꯇꯧ ꯑꯁꯨꯝꯅ ꯊꯥ ꯈꯔ ꯍꯧꯖꯤꯟꯈ꯭ꯔꯦ꯫ ꯉꯥꯄ꯭ꯔꯨꯝꯒꯤ ꯂꯩꯇ ꯂꯥꯏꯔꯕꯗꯣ ꯈꯪꯕꯗꯒꯤ ꯂꯤꯟ ꯈꯥꯔꯧꯅꯁꯨ ꯃꯥꯒꯤ ꯑꯇꯣꯟꯕ ꯁꯦꯟꯁꯤꯡ ꯊꯧꯔꯝꯗꯦ꯫ ꯑꯗꯨꯒ ꯉꯥꯄ꯭ꯔꯨꯝꯅꯁꯨ ꯃꯇꯝ ꯆꯥꯅ ꯃꯥꯒꯤ ꯃꯇꯥꯎꯒꯤ ꯁꯦꯜꯁꯤꯡ ꯑꯗꯨ ꯁꯤꯡꯗꯣꯛꯂꯝꯗꯦ꯫ ꯃꯇꯝꯅ ꯑꯁꯨꯝ ꯍꯧꯖꯤꯟꯈꯤꯕꯅ ꯅꯣꯡꯃꯗꯤ ꯂꯤꯟ ꯈꯥꯔꯧ ꯑꯗꯨ ꯉꯥꯄ꯭ꯔꯨꯝꯒꯤ ꯃꯌꯨꯝꯗ ꯂꯥꯛꯑꯝꯃꯤ꯫ ꯉꯥꯄ꯭ꯔꯨꯝꯅꯁꯨ ꯂꯤꯟ ꯈꯥꯔꯧꯕꯨ ꯍꯔꯥꯎ ꯍꯔꯥꯎ ꯀꯧꯁꯤꯜꯂꯝꯃꯤ ꯑꯃꯗꯤ ꯍꯔꯥꯎ ꯍꯔꯥꯎꯅ ꯆꯥꯛꯂꯦꯟ ꯑꯃꯁꯨ ꯆꯥꯃꯤꯟꯅꯔꯝꯃꯤ꯫ ꯂꯤꯟ ꯈꯥꯔꯧꯅ ꯑꯁꯨꯝꯅ ꯍꯥꯏꯔꯛꯂꯝꯃꯤ, "ꯏꯇꯥꯎꯗꯤ ꯌꯨꯝꯒꯁꯦ ꯑꯅꯧꯕ ꯁꯥꯒꯠꯂꯝꯃꯤ, ꯌꯥꯝ ꯅꯨꯡꯉꯥꯏꯅ ꯂꯩꯔꯝꯃꯤ꯫ ꯏꯇꯥꯎꯁꯦ ꯍꯥꯟꯅꯒꯤ ꯁꯦꯒꯥꯏꯕ ꯌꯨꯝꯗꯨꯒ ꯑꯅꯧꯕ ꯌꯨꯝꯁꯤꯒ ꯀꯔꯝꯕꯅ ꯍꯦꯟꯅ ꯂꯩꯕ ꯅꯨꯡꯉꯥꯏꯕꯒꯦ, ꯏꯇꯥꯎ ꯉꯥꯄ꯭ꯔꯨꯝ?" ꯉꯥꯄ꯭ꯔꯨꯝꯅ, "ꯏꯇꯥꯎ, ꯍꯥꯟꯅꯒꯤ ꯁꯦꯒꯥꯏꯕ ꯌꯨꯝꯗꯨꯗꯤ ꯅꯣꯡ ꯇꯥꯔꯁꯨ ꯅꯣꯡ ꯌꯨꯏ꯫ ꯅꯨꯃꯤꯗꯥꯡ ꯃꯇꯝꯗꯒꯗꯤ ꯏꯃꯨꯡꯗꯒꯤ ꯊꯥ ꯊꯋꯥꯟꯃꯤꯆꯥꯛ ꯌꯦꯡꯕꯁꯨ ꯐꯪꯏ꯫ ꯑꯗꯨꯕꯨ ꯑꯅꯧꯕ ꯌꯨꯝꯁꯤꯗꯗꯤ ꯅꯣꯡꯁꯨ ꯌꯨꯗꯔꯦ꯫ ꯊꯥꯕꯜꯒꯤ ꯃꯉꯥꯜꯁꯨ ꯐꯥꯎꯖꯤꯜꯂꯛꯇ꯭ꯔꯦ ꯏꯇꯥꯎ꯫ ꯏꯇꯥꯎꯒꯤ ꯃꯄꯥꯟꯗꯒꯤ ꯐꯖꯕ ꯌꯨꯝꯁꯤꯗ ꯂꯩꯕ ꯐꯪꯖꯕꯅꯤ꯫ ꯑꯗꯣ ꯏꯇꯥꯎꯅ ꯌꯥꯝ ꯊꯥꯖꯗꯅ ꯑꯩꯒꯤ ꯏꯅꯥꯛꯁꯤꯗ ꯂꯥꯛꯄꯕꯨ?" ꯂꯤꯟ ꯈꯥꯔꯧꯅ, "ꯑꯩꯅ ꯏꯇꯥꯎꯒꯤ ꯌꯨꯝꯁꯤꯗ ꯂꯥꯛꯄꯗꯤ ꯑꯇꯩ ꯀꯔꯤꯁꯨ ꯅꯠꯇꯦꯗ꯫ ꯏꯇꯥꯎꯅ ꯑꯩꯉꯣꯟꯗꯒꯤ ꯂꯧꯈꯤꯕ ꯁꯦꯜꯁꯤꯡꯗꯣ ꯁꯤꯡꯕꯤꯔꯣ ꯍꯥꯏꯒꯦꯅ ꯂꯥꯛꯆꯕꯅꯤ꯫ ꯏꯇꯥꯎ, ꯑꯩꯁꯨ ꯏꯇꯥꯎꯅ ꯂꯩꯇꯕꯗꯨꯗ ꯏꯇꯥꯎꯗ ꯂꯩꯈꯤꯕ ꯑꯩꯒꯤ ꯁꯦꯜꯗꯣ ꯊꯧꯕ ꯉꯝꯈꯤꯗꯕꯅꯤ꯫ ꯑꯗꯨꯕꯨ ꯍꯧꯖꯤꯛꯇꯤ ꯏꯇꯥꯎꯁꯨ ꯍꯥꯟꯅꯒꯤ ꯏꯇꯥꯎꯗꯣ ꯅꯠꯇ꯭ꯔꯤ꯫ ꯐꯤꯕꯝ ꯌꯥꯝꯅ ꯐꯒꯠꯂꯤ꯫ ꯃꯔꯝ ꯑꯁꯤꯅ ꯏꯇꯥꯎꯗꯣ ꯇꯣꯟꯈꯤꯕ ꯑꯩꯒꯤ ꯁꯦꯜꯁꯤꯡꯗꯣ ꯁꯤꯡꯕꯤꯕ ꯌꯥꯔꯦ ꯈꯜꯂꯗꯨꯅ ꯏꯇꯥꯎꯒꯤ ꯅꯥꯛꯇ ꯂꯥꯛꯆꯕꯅꯤ꯫" ꯂꯤꯟ ꯈꯥꯔꯧꯒꯤ ꯋꯥꯗꯨ ꯇꯥꯔꯒ ꯉꯥꯄ꯭ꯔꯨꯝꯅ ꯑꯁꯨꯝꯅ ꯍꯥꯏꯔꯛꯂꯝꯃꯤ, "ꯆꯨꯝꯃꯤ ꯏꯇꯥꯎ, ꯑꯩꯁꯦ ꯑꯣꯟꯊꯣꯛꯅ ꯇꯧꯕꯤꯃꯟ ꯈꯪꯗꯕ ꯇꯥꯔꯕꯅꯤ꯫ ꯏꯇꯥꯎꯒꯤ ꯃꯄꯥꯟꯗꯒꯤꯅꯤ ꯉꯁꯤ ꯑꯩꯅ ꯀꯨꯆꯨ ꯀꯨꯃꯦꯟ ꯊꯣꯛꯅ ꯍꯤꯡꯖꯕ ꯉꯝꯖꯔꯤꯕ, ꯎꯃꯪꯒꯤ ꯁꯥꯁꯤꯡꯒꯤ ꯇꯣꯜꯂꯝꯕ ꯁꯦꯜ ꯁꯤꯡꯗꯣꯛꯄ ꯉꯝꯖꯔꯤꯕ꯫ ꯑꯗꯨꯕꯨ ꯏꯇꯥꯎ, ꯍꯤꯡꯕ ꯉꯝꯅꯕ ꯍꯣꯠꯅꯕꯗ ꯏꯇꯥꯎꯅ ꯃꯇꯦꯡ ꯄꯥꯡꯕꯤꯈꯤꯕꯅꯤ ꯍꯥꯏꯕꯁꯦ ꯅꯤꯡꯁꯤꯡꯂꯕꯁꯨ ꯅꯤꯡꯁꯤꯡꯅ ꯏꯇꯥꯎꯒꯤ ꯁꯦꯟꯐꯝꯗꯣ ꯑꯩ ꯃꯇꯝ ꯆꯥꯅ ꯁꯤꯡꯗꯣꯛꯄ ꯉꯝꯖꯈꯤꯗ꯭ꯔꯦ꯫ ꯃꯗꯨꯒꯤꯗꯃꯛꯇ ꯑꯩꯕꯨ ꯋꯥꯔꯧꯕꯤꯒꯅꯨꯀꯣ ꯏꯇꯥꯎ꯫ ꯑꯗꯨꯅ ꯉꯥꯏꯕꯤꯕꯒꯤ ꯉꯥꯏꯕꯤꯕ ꯊꯥ 3 ꯐꯥꯎꯕꯗ ꯉꯥꯏꯕꯤꯔꯣ꯫ ꯊꯥ 3ꯒꯤ ꯃꯅꯨꯡꯁꯤꯗ ꯏꯇꯥꯎꯒꯤ ꯑꯇꯣꯟꯕ ꯁꯦꯜꯐꯝꯁꯤꯡꯗꯣ ꯑꯩ ꯁꯤꯡꯕ ꯉꯝꯅꯕ ꯍꯣꯠꯅꯖꯔꯛꯂꯒꯦ꯫" ꯑꯁꯨꯝꯅ ꯉꯥꯄ꯭ꯔꯨꯝꯒꯤ ꯋꯥꯗꯨ ꯇꯥꯔꯒ ꯋꯥꯈꯜ ꯌꯥꯝ ꯅꯨꯡꯉꯥꯏꯅ ꯂꯤꯟ ꯈꯥꯔꯧꯗꯣ ꯃꯌꯨꯝꯗ ꯍꯟꯈꯤꯔꯝꯃꯤ꯫ ꯍꯥꯏꯅꯈꯤꯕ ꯃꯇꯝꯁꯤꯡꯗꯣ ꯊꯥ 1ꯃꯨꯛ ꯍꯧꯖꯤꯟꯈꯤ꯫ ꯉꯥꯄ꯭ꯔꯨꯝꯅ, "ꯊꯥ 1ꯗꯤ ꯍꯧꯖꯤꯟꯈ꯭ꯔꯦ, ꯑꯗꯨꯕꯨ ꯍꯧꯖꯤꯛ ꯑꯩꯒꯤ ꯏꯐꯝꯗ ꯂꯨꯄꯥ ꯂꯥꯈ 2ꯗꯤ ꯂꯩꯇ꯭ꯔꯤ꯫ ꯀꯔꯝꯅ ꯀꯝꯗꯧꯅ ꯑꯩꯒꯤ ꯏꯇꯥꯎꯒꯤ ꯁꯦꯜꯐꯝꯁꯤꯡꯕꯨ ꯀꯃꯥꯏꯅ ꯀꯔꯝꯅ ꯁꯤꯡꯅꯤ? ꯎꯆꯤꯟ ꯅꯥꯆꯤꯟꯅ ꯎꯃꯪꯒꯤ ꯁꯥꯁꯤꯡꯒꯤ ꯇꯣꯜꯂꯝꯕ ꯁꯦꯜꯁꯤꯡꯗꯤ ꯏꯇꯥꯎ ꯂꯤꯟ ꯈꯥꯔꯧꯒꯤ ꯃꯇꯦꯡꯗꯒꯤ ꯂꯣꯏꯅ ꯁꯤꯡꯗꯣꯛꯈ꯭ꯔꯦ꯫ ꯑꯗꯨꯒ ꯍꯧꯖꯤꯛꯅ ꯏꯇꯥꯎ ꯂꯤꯟ ꯈꯥꯔꯧꯒꯤ ꯃꯊꯥ ꯑꯃ ꯁꯥꯔꯛꯂꯦꯗꯣ꯫" ꯑꯁꯨꯝꯅ ꯃꯇꯝꯗꯤ ꯑꯁꯨꯝ ꯑꯁꯨꯝ ꯍꯧꯖꯤꯟꯈꯤꯕꯅ ꯊꯥ 3 ꯃꯄꯨꯡ ꯐꯥꯔꯦ꯫ ꯂꯤꯟ ꯈꯥꯔꯧꯅ ꯉꯥꯄ꯭ꯔꯨꯝꯒꯤ ꯃꯌꯨꯝꯗ ꯂꯥꯛꯂꯒ, "ꯏꯇꯥꯎ, ꯍꯥꯏꯅꯈꯤꯕ ꯊꯥ 3ꯗꯣ ꯆꯞ ꯆꯥꯅ ꯃꯄꯨꯡ ꯐꯥꯔꯦ, ꯑꯗꯨꯅ ꯑꯩꯒꯤ ꯁꯦꯜꯗꯣ ꯄꯤꯕꯤꯔꯣ ꯏꯇꯥꯎ꯫" ꯉꯥꯄ꯭ꯔꯨꯝꯅ, "ꯏꯇꯥꯎ, ꯑꯩꯁꯨ ꯏꯇꯥꯎꯒꯤ ꯁꯦꯜꯗꯣ ꯌꯥꯝ ꯋꯥꯅ ꯁꯥꯒꯠꯇꯨꯅ ꯊꯝꯖꯕꯅꯤ, ꯑꯗꯨꯗ ꯈꯔ ꯋꯥꯠꯇꯨꯅ ꯂꯩꯔꯤ꯫ ꯏꯇꯥꯎꯅ ꯉꯥꯏꯕꯤꯕꯒꯤ ꯉꯥꯏꯕꯤꯕ ꯅꯨꯃꯤꯠ 3ꯅꯤꯗꯪꯒ ꯉꯥꯏꯕꯤꯔꯣ, ꯑꯗꯨꯗꯗꯤ ꯁꯣꯏꯗꯅ ꯄꯤꯖꯔꯛꯀꯦ꯫" ꯑꯁꯨꯝꯅ ꯅꯨꯃꯤꯠ 3ꯅꯤ ꯍꯧꯈ꯭ꯔꯕ ꯃꯇꯨꯡꯗ ꯃꯔꯤꯅꯤ ꯁꯨꯕ ꯅꯨꯃꯤꯠꯅꯤ꯫ ꯂꯤꯟ ꯈꯥꯔꯧꯅ ꯉꯥꯄ꯭ꯔꯨꯝꯒꯤ ꯃꯌꯨꯝꯗ ꯄꯩꯁꯥ ꯊꯧꯕ ꯆꯠꯄꯗ ꯉꯥꯄ꯭ꯔꯨꯝꯁꯨ ꯃꯌꯨꯝꯗ ꯂꯩꯔꯝꯗ꯭ꯔꯦ꯫ ꯂꯤꯟ ꯈꯥꯔꯧꯅ, "ꯀꯩꯅꯣ? ꯏꯇꯥꯎ ꯉꯥꯄ꯭ꯔꯨꯝꯁꯦ ꯃꯌꯨꯝꯗꯁꯨ ꯂꯩꯇ꯭ꯔꯦ, ꯀꯥꯏꯗ ꯆꯠꯈ꯭ꯔꯖꯥꯠꯅꯣ? ꯉꯁꯤꯒꯤ ꯅꯨꯃꯤꯠꯁꯤꯗ ꯃꯥꯕꯨ ꯊꯤꯗꯕ ꯌꯥꯗꯦ꯫ ꯑꯩ ꯏꯇꯥꯎ ꯉꯥꯄ꯭ꯔꯨꯝꯁꯦ ꯀꯗꯥꯏꯗ ꯂꯩꯒꯦ ꯍꯥꯏꯕꯗꯣ ꯊꯤꯔꯨꯈꯤꯒꯦ꯫" ꯑꯁꯨꯝꯅ ꯂꯤꯟ ꯈꯥꯔꯧꯅ ꯀꯪꯐꯥꯟꯒꯤ ꯂꯝꯕꯤꯗ ꯊꯤꯔꯛꯄꯗꯁꯨ ꯊꯤꯕ ꯐꯪꯗ꯭ꯔꯦ꯫ ꯑꯗꯨꯅ ꯏꯁꯤꯡꯒꯤ ꯂꯝꯕꯤꯗ ꯑꯃꯨꯛ ꯆꯠꯇꯨꯅ ꯊꯤꯔꯛꯄꯗꯁꯨ ꯐꯪꯗ꯭ꯔꯦ꯫ ꯂꯤꯟ ꯈꯥꯔꯧꯅ ꯑꯁꯨꯝ ꯑꯁꯨꯝ ꯃꯇꯥꯎ ꯉꯥꯄ꯭ꯔꯨꯝꯕꯨ ꯊꯤꯔꯛꯄꯅ ꯑꯁꯨꯛꯄ ꯃꯐꯝ ꯑꯃꯗ ꯍꯪꯉꯣꯏ ꯑꯃꯒ ꯋꯥꯔꯤ ꯁꯥꯟꯅꯗꯨꯅ ꯂꯩꯕꯗꯨ ꯂꯤꯟ ꯈꯥꯔꯧꯅ ꯎꯔꯝꯃꯤ꯫ ꯂꯤꯟ ꯈꯥꯔꯧꯅ, "ꯑꯩꯅ ꯑꯁꯨꯛ ꯋꯥꯅ ꯏꯇꯥꯎꯕꯨ ꯊꯤꯔꯤ, ꯀꯅꯥꯒꯤ ꯏꯁꯤꯡꯒꯤ ꯂꯝꯕꯤ, ꯀꯪꯐꯥꯟꯒꯤ ꯂꯝꯕꯤꯗꯁꯨ ꯏꯇꯥꯎꯕꯨ ꯊꯤꯖꯔꯨꯔꯤ, ꯑꯗꯨꯒ ꯑꯁꯨꯛꯄ ꯃꯐꯝ ꯑꯁꯤꯗ ꯏꯇꯥꯎ ꯍꯪꯉꯣꯏꯒ ꯅꯈꯣꯏꯅꯤ ꯋꯥꯔꯤ ꯁꯥꯟꯅꯔꯒ ꯂꯩꯔꯝꯕꯁꯦ ꯎꯕꯗ ꯆꯪꯂꯛꯄꯅꯤ꯫" ꯉꯥꯄ꯭ꯔꯨꯝꯅ, "ꯏꯇꯥꯎ ꯂꯤꯟ ꯈꯥꯔꯧ, ꯑꯩꯁꯨ ꯏꯇꯥꯎ ꯍꯪꯉꯣꯏꯒꯤ ꯃꯐꯝꯗ ꯏꯇꯥꯎꯒꯤ ꯑꯋꯥꯠꯄ ꯁꯦꯟꯐꯝꯗꯣ ꯍꯪꯂꯝꯕꯅꯤ, ꯏꯇꯥꯎ ꯍꯪꯉꯣꯏꯗꯒꯤ ꯂꯧꯒꯦ ꯍꯥꯏꯗꯨꯅ꯫" ꯍꯪꯉꯣꯏꯅ, "ꯆꯨꯝꯃꯤ ꯆꯨꯝꯃꯤ ꯏꯇꯥꯎ, ꯏꯇꯥꯎ ꯂꯤꯟ ꯈꯥꯔꯧꯒꯤ ꯑꯋꯥꯠꯄ ꯁꯦꯟꯐꯝꯗꯣ ꯑꯩꯉꯣꯟꯗ ꯍꯪꯂꯝꯕꯅꯤ꯫" ꯉꯥꯄ꯭ꯔꯨꯝꯅ, "ꯏꯇꯥꯎ ꯂꯤꯟ ꯈꯥꯔꯧ, ꯍꯌꯦꯡꯁꯦ ꯑꯩ ꯁꯣꯏꯗꯅ ꯏꯇꯥꯎꯒꯤ ꯁꯦꯜꯗꯣ ꯄꯤꯖꯔꯒꯦ꯫" ꯍꯪꯉꯣꯏꯅ ꯑꯃꯨꯛ ꯈꯨꯝꯂꯛꯏ, "ꯏꯇꯥꯎ ꯉꯥꯄ꯭ꯔꯨꯝꯅ ꯄꯤꯗ꯭ꯔꯁꯨ ꯑꯩꯅ ꯁꯣꯏꯗꯅ ꯄꯤꯔꯒꯦ꯫ ꯍꯌꯦꯡꯁꯦ ꯑꯩꯈꯣꯏ ꯑꯍꯨꯝ ꯄꯨꯟꯅ ꯊꯦꯡꯅꯔꯁꯤ꯫" ꯂꯤꯟ ꯈꯥꯔꯧꯅ, "ꯐꯔꯦ, ꯐꯔꯦ, ꯑꯗꯨꯗꯤ ꯍꯌꯦꯡ ꯁꯣꯏꯗꯅ ꯄꯤꯒꯦ ꯍꯥꯏꯔꯕꯅꯤꯅ ꯂꯝꯂꯣꯡ ꯃꯔꯤ ꯐꯥꯡꯕꯁꯤꯗ ꯑꯩꯈꯣꯏ ꯑꯍꯨꯝ ꯊꯦꯡꯅꯔꯁꯤ꯫ ꯉꯁꯤꯒꯤꯗꯤ ꯑꯩꯁꯨ ꯆꯠꯂꯒꯦ꯫" ꯑꯁꯨꯝꯅ ꯃꯈꯣꯏ ꯑꯍꯨꯝꯁꯨ ꯃꯌꯨꯝ ꯃꯌꯨꯝꯗ ꯍꯟꯅꯈ꯭ꯔꯦ꯫ ꯑꯗꯨꯕꯨ ꯍꯪꯉꯣꯏꯒꯤ ꯋꯥꯈꯜꯗ ꯑꯁꯨꯝꯅ ꯈꯜꯂꯝꯃꯤ, "ꯏꯇꯥꯎ ꯂꯤꯟ ꯈꯥꯔꯧꯒꯤ ꯃꯃꯥꯡꯗ ꯑꯩꯅ ꯋꯥꯖꯥꯎ ꯉꯥꯡꯗꯨꯅ ꯏꯇꯥꯎ ꯉꯥꯄ꯭ꯔꯨꯝꯅ ꯄꯤꯗ꯭ꯔꯁꯨ ꯑꯩꯅ ꯄꯤꯒꯦ ꯍꯥꯏꯗꯣꯛꯈ꯭ꯔꯦ꯫ ꯑꯩꯒꯤ ꯁꯦꯜ ꯑꯃ ꯐꯥꯎꯕ ꯂꯩꯇꯦ꯫ ꯐꯔꯦ, ꯍꯌꯦꯡꯒꯤ ꯊꯣꯛꯄ ꯑꯃ ꯂꯥꯛꯆꯔꯁꯅꯤ꯫" ꯑꯁꯨꯝꯅ ꯍꯥꯏꯅꯈꯤꯕ ꯃꯇꯝꯗꯣ ꯌꯧꯔꯗꯨꯅ ꯃꯈꯣꯏ ꯑꯍꯨꯝ ꯊꯦꯡꯅꯁꯤ ꯍꯥꯏꯅꯈꯤꯕ ꯃꯐꯝ ꯑꯗꯨꯗ ꯂꯤꯟ ꯈꯥꯔꯧꯁꯨ ꯂꯥꯛꯇꯨꯅ ꯉꯥꯏꯔꯔꯤ꯫ ꯍꯪꯉꯣꯏꯁꯨ ꯂꯥꯛꯂꯗꯨꯅ ꯑꯁꯨꯝꯅ ꯍꯥꯏꯔꯛꯏ, "ꯏꯇꯥꯎꯗꯤ ꯂꯥꯛꯇ꯭ꯔꯤꯕ꯭ꯔꯥ?" ꯂꯤꯟ ꯈꯥꯔꯧꯅ, "ꯂꯥꯛꯇ꯭ꯔꯤꯅꯦ, ꯃꯥꯒꯤ ꯃꯌꯨꯝꯗ ꯆꯠꯂꯨꯔꯁꯤ ꯏꯇꯥꯎ ꯑꯩꯈꯣꯏ ꯑꯅꯤ꯫" ꯑꯁꯨꯝꯅ ꯂꯤꯟ ꯈꯥꯔꯧ ꯑꯃꯗꯤ ꯍꯪꯉꯣꯏ ꯃꯈꯣꯏ ꯑꯅꯤ ꯉꯥꯄ꯭ꯔꯨꯝꯒꯤ ꯃꯌꯨꯝꯗ ꯂꯥꯛꯂꯗꯨꯅ ꯉꯥꯄ꯭ꯔꯨꯝꯕꯨ ꯀꯧꯔꯝꯃꯤ꯫ ꯑꯗꯨꯕꯨ ꯉꯥꯄ꯭ꯔꯨꯝꯗꯤ ꯂꯩꯔꯝꯗ꯭ꯔꯤ꯫ ꯉꯥꯄ꯭ꯔꯨꯝꯗꯤ ꯂꯩꯊꯤ ꯂꯩꯈꯣꯝ ꯃꯅꯨꯡꯗ ꯆꯪꯗꯨꯅ ꯂꯣꯠꯈ꯭ꯔꯤ꯫ ꯂꯤꯟ ꯈꯥꯔꯧ ꯑꯃꯗꯤ ꯍꯪꯉꯣꯏ ꯃꯈꯣꯏ ꯑꯅꯤꯅ ꯊꯤꯕꯁꯨ ꯐꯪꯗ꯭ꯔꯤ꯫ ꯂꯤꯟ ꯈꯥꯔꯧꯅ, "ꯏꯇꯥꯎ ꯍꯪꯉꯣꯏ, ꯀꯔꯤꯒꯨꯝꯕ ꯏꯇꯥꯎ ꯉꯥꯄ꯭ꯔꯨꯝꯅ ꯁꯦꯜꯗꯣ ꯄꯤꯗ꯭ꯔꯕꯗꯤ ꯏꯇꯥꯎ ꯍꯪꯉꯣꯏꯅ ꯄꯤꯅꯤ ꯍꯥꯏꯈꯤꯕꯗꯥꯏ? ꯀꯗꯥꯏ? ꯑꯩꯒꯤ ꯁꯦꯜꯗꯣ ꯄꯤꯕꯤꯔꯣ꯫" ꯍꯪꯉꯣꯏꯅ, "ꯑꯦ, ꯑꯩꯅꯗꯤ ꯀꯩꯒꯤ ꯁꯤꯡꯗꯣꯏꯕ ꯏꯇꯥꯎ ꯉꯥꯄ꯭ꯔꯨꯝ? ꯏꯇꯥꯎ ꯂꯤꯟ ꯈꯥꯔꯧꯗꯒꯤ ꯄꯨꯈꯤꯕ ꯁꯦꯜꯗꯨꯗꯤ ꯑꯩꯅ ꯁꯤꯖꯤꯟꯅꯕꯁꯨ ꯌꯥꯎꯗꯦ꯫ ꯑꯩꯗꯤ ꯄꯩꯁꯥ ꯄꯥꯏꯗꯦ, ꯑꯗꯨꯅ ꯑꯩꯗꯤ ꯁꯤꯡꯕ ꯉꯝꯂꯣꯏ꯫" ꯂꯤꯟ ꯈꯥꯔꯧꯅ ꯁꯥꯎꯔꯗꯨꯅ, "ꯀꯔꯤꯒꯤ ꯅꯆꯤꯟ ꯊꯤꯕ ꯑꯣꯏꯗꯕ ꯉꯥꯡ? ꯉꯁꯤ ꯍꯥꯏꯕ ꯅꯨꯃꯤꯠ ꯑꯁꯤꯗꯒꯤ ꯍꯪꯉꯣꯏ ꯅꯣꯏꯕꯨ ꯂꯤꯟ ꯈꯥꯔꯧ ꯑꯩꯈꯣꯏꯅ ꯎꯕ ꯃꯤꯀꯨꯞꯇ ꯅꯣꯏꯕꯨ ꯍꯥꯠꯇꯨꯅ ꯆꯥꯊꯣꯛꯀꯅꯤ꯫ ꯑꯗꯨꯒ ꯉꯥꯄ꯭ꯔꯨꯝ ꯅꯈꯣꯏꯁꯨ ꯂꯤꯟ ꯈꯥꯔꯧ ꯑꯩꯈꯣꯏꯕꯨ ꯎꯗꯅꯕ ꯂꯣꯠꯂꯨ꯫ ꯎꯕ ꯃꯤꯀꯨꯞꯇ ꯅꯈꯣꯏꯕꯨ ꯍꯥꯠꯂꯒ ꯆꯥꯒꯅꯤ꯫" ꯑꯁꯨꯝꯅ ꯂꯤꯟ ꯈꯥꯔꯧꯅ ꯍꯪꯉꯣꯏ ꯎꯕꯒ ꯂꯤꯟ ꯍꯥꯏꯕ ꯀꯥꯡꯂꯨꯞꯁꯤꯅ ꯍꯪꯉꯣꯏꯕꯨ ꯍꯦꯛ ꯎꯕꯒ ꯍꯥꯠꯇꯨꯅ ꯆꯥꯊꯣꯛꯏ꯫ ꯉꯥꯄ꯭ꯔꯨꯝ ꯍꯥꯏꯕ ꯀꯥꯡꯂꯨꯞꯁꯤꯅ ꯂꯩꯅꯨꯡ ꯃꯅꯨꯡꯗ ꯂꯣꯠꯇꯨꯅ ꯂꯩꯈꯤ꯫